بسم الله الرحمن الرحيم. ꯃꯥꯏ ꯂꯩꯔꯒ ꯆꯦꯜꯂꯤꯕꯅꯤ꯫ ꯇꯁꯦꯡꯅ ꯍꯥꯏꯒꯦ ꯌꯥꯎꯅ ꯍꯥꯏꯔꯕꯗ, ꯀꯔꯤꯒꯨꯝꯕ ꯒꯤꯂꯥꯁ ꯑꯃꯗ ꯏꯁꯤꯡ ꯈꯔ ꯄꯨꯕꯤꯔꯛꯎ, ꯑꯗꯨꯒ ꯈꯨꯕꯥꯛ ꯑꯁꯤꯗ ꯍꯩꯊꯔꯒ ꯌꯦꯡꯁꯤ꯫ ꯃꯇꯝ ꯑꯗꯨꯗ ꯈꯨꯕꯥꯛ ꯑꯁꯤꯗ ꯏꯁꯤꯡ ꯈꯔꯗꯤ ꯄꯛꯄ ꯑꯗꯨꯃꯛ ꯎꯒꯅꯤ꯫ ꯍꯥꯏꯔꯤꯕ ꯏꯁꯤꯡ ꯑꯁꯤ, ꯄꯛꯂꯤꯕ ꯈꯨꯕꯥꯛꯇ ꯄꯛꯂꯤꯕ ꯏꯁꯤꯡ ꯑꯁꯤ, ꯁꯤꯁꯤ ꯀꯔꯤꯒꯨꯝꯕ ꯀꯥꯟꯅꯕ ꯌꯥꯕ, ꯀꯥꯟꯅꯕ ꯂꯧꯕ ꯌꯥꯕ ꯏꯁꯤꯡ ꯑꯣꯏꯔꯣꯏ, ꯆꯣꯠꯇꯤ ꯆꯣꯠꯄ꯫ ꯍꯥꯏꯔꯤꯕ ꯏꯁꯤꯡ ꯑꯁꯤꯅ ꯐꯤꯁꯨ ꯐꯤꯆꯥꯝꯕ ꯌꯥꯔꯣꯏ, ꯆꯥꯛ ꯊꯣꯡꯕ ꯌꯥꯔꯣꯏ, ꯊꯛꯄ ꯌꯥꯔꯣꯏ, ꯃꯃꯤꯡ ꯈꯛꯇꯒꯤ ꯑꯣꯏꯕ ꯏꯁꯤꯡ ꯑꯣꯏꯒꯅꯦꯕ꯫ ꯃꯇꯧ ꯑꯗꯨꯒꯨꯝꯅ ꯅꯈꯣꯏ ꯑꯩꯈꯣꯏꯗ ꯌꯥꯎꯔꯤꯕ ꯏꯃꯥꯟ ꯑꯁꯤꯁꯨ ꯈꯨꯕꯥꯛꯇ ꯄꯛꯂꯤꯕ ꯏꯁꯤꯡ ꯑꯁꯤꯒꯨꯝꯅ ꯑꯣꯏꯔꯦ ꯍꯥꯏꯕꯗ ꯍꯥꯏꯃꯟꯕ ꯊꯣꯛꯂꯔꯣꯏ꯫ ꯑꯗꯨꯛꯀꯤ ꯃꯇꯤꯛ ꯃꯄꯥꯡꯒꯜ ꯁꯣꯟꯈ꯭ꯔꯦ꯫ الحمد لله رب العالمين، والعاقبة للمتقين، والصلاة والسلام. ꯚꯥꯏꯌꯣ, ꯇꯁꯦꯡꯅꯃꯛꯅꯤ, ꯍꯥꯏꯔꯤꯕ ꯑꯁꯤꯒꯨꯝꯂꯕ ꯃꯖꯂꯤꯁꯁꯤꯡ ꯑꯁꯤꯗ ꯁꯀꯤꯅꯥ ꯅꯥꯖꯤꯜ ꯑꯣꯏ, ꯐꯔꯤꯁꯇꯥꯁꯤꯡꯅ ꯉꯥꯛ ꯁꯦꯜꯂꯤ ꯍꯥꯏꯅ ꯇꯥꯛꯄꯤꯔꯤ꯫ ꯗꯨꯅꯤꯌꯥꯗ ꯆꯥꯎꯔ ꯆꯥꯎꯔꯕ ꯃꯤꯇꯤꯡ ꯀꯌꯥ ꯒꯩꯔ ꯀꯧꯝꯁꯤꯡꯅ ꯄꯥꯔꯂꯥꯃꯦꯟꯗ ꯂꯒꯥꯏꯔꯤ꯫ ꯍꯥꯏꯔꯤꯕ ꯑꯗꯨꯒꯨꯝꯂꯕ ꯃꯖꯂꯤꯁꯁꯤꯡ ꯑꯗꯨꯗ ꯁꯀꯤꯅꯥ ꯅꯥꯖꯤꯜ ꯑꯣꯏꯗꯦ, ꯐꯔꯤꯁꯇꯥꯁꯤꯡꯅ ꯉꯥꯛ ꯁꯦꯟꯗꯦ꯫ ꯁꯨꯞꯅꯇꯪꯒꯤ ꯑꯁꯤꯒꯨꯝꯂꯕ ꯅꯈꯣꯏ ꯑꯩꯈꯣꯏꯒꯤ ꯃꯤꯠꯌꯦꯡꯗꯗꯤ ꯄꯤꯛꯂꯕ ꯃꯖꯂꯤꯁ ꯃꯥꯟꯕ ꯑꯁꯤꯒꯨꯝꯂꯕ ꯗꯤꯟꯒꯤ ꯃꯖꯂꯤꯁ, ꯗꯤꯟꯒꯤ ꯐꯝꯐꯝ ꯂꯥꯡꯁꯦ, ꯁꯤꯗꯗꯤ ꯁꯀꯤꯅꯥꯁꯤ ꯅꯥꯖꯤꯜ ꯑꯣꯏ, ꯑꯗꯨꯒ ꯐꯔꯤꯁꯇꯥꯁꯤꯡꯅ ꯀꯣꯏꯁꯤꯜꯂꯒꯁꯨ ꯉꯥꯛ ꯁꯦꯜꯂꯤ ꯍꯥꯏꯅ ꯇꯥꯛꯄꯤꯔꯤ꯫ ꯑꯁꯤꯒꯨꯝꯂꯕ ꯃꯖꯂꯤꯁ ꯑꯁꯤꯕꯨ ꯎꯔꯒ ꯉꯁꯤꯗꯤ ꯅꯈꯣꯏ ꯑꯩꯈꯣꯏꯅ ꯃꯥꯏ ꯂꯩꯔꯒ ꯆꯦꯟꯅꯔꯤ꯫ ꯀꯔꯤꯗꯒꯤꯅꯣ ꯍꯥꯏꯕ ꯃꯇꯝꯗ, ꯅꯈꯣꯏ ꯑꯩꯈꯣꯏꯗ ꯌꯥꯎꯔꯤꯕ ꯏꯃꯥꯟ ꯑꯁꯤ ꯀꯝꯖꯣꯔ ꯑꯣꯏꯕ ꯃꯔꯝꯗꯒꯤꯅꯤ꯫ ꯅꯈꯣꯏ ꯑꯩꯈꯣꯏꯗ ꯌꯥꯎꯔꯤꯕ ꯏꯃꯥꯟ ꯑꯁꯤ ꯀꯃꯤ ꯑꯣꯏꯕ ꯃꯔꯝꯗꯒꯤꯅꯤ꯫ ꯑꯗꯨꯅ ꯃꯔꯝ ꯑꯣꯏꯔꯒ ꯅꯈꯣꯏ ꯑꯩꯈꯣꯏꯒꯤ ꯏꯃꯥꯟ ꯑꯁꯤꯕꯨ ꯊꯣꯁ ꯑꯣꯏꯕ ꯃꯊꯧ ꯇꯥꯏ꯫ ꯅꯈꯣꯏ ꯑꯩꯈꯣꯏꯗ ꯌꯥꯎꯔꯤꯕ ꯀꯃꯤ ꯑꯣꯏꯔꯤꯕ ꯏꯃꯥꯟ ꯑꯁꯤꯕꯨ ꯄꯨꯛꯇꯥ ꯑꯣꯏꯅꯕꯒꯤ ꯃꯦꯍꯅꯠ ꯑꯃ ꯗꯔꯀꯥꯔꯅꯤ꯫ ꯅꯈꯣꯏ ꯑꯩꯈꯣꯏꯗ ꯌꯥꯎꯔꯤꯕ ꯏꯃꯥꯟ ꯑꯁꯤ ꯃꯇꯧ ꯀꯔꯝꯅ ꯄꯛꯀꯥ ꯑꯣꯏꯍꯟꯒꯅꯤ ꯍꯥꯏꯕꯒꯤ ꯐꯤꯀꯔ ꯑꯃ ꯗꯔꯀꯥꯔꯅꯤ꯫ ꯍꯥꯏꯔꯤꯕ ꯏꯃꯥꯟ ꯑꯁꯤ ꯖꯕꯥꯅꯤ ꯕꯌꯥꯟꯕꯥꯖꯤꯗꯒꯤ ꯏꯃꯥꯟ ꯑꯁꯤ ꯊꯣꯁ ꯑꯣꯏꯕ ꯌꯥꯔꯣꯏ꯫ ꯖꯕꯥꯅꯤ ꯕꯌꯥꯟꯕꯥꯖꯤꯗꯒꯤ ꯑꯩꯈꯣꯏ ꯏꯃꯥꯟ ꯑꯁꯤ ꯇꯥꯖꯥ ꯑꯣꯏꯕ ꯉꯝꯂꯣꯏ꯫ ꯑꯩꯈꯣꯏꯒꯤ ꯊꯃꯣꯏ ꯖꯕꯥꯟꯗ ꯖꯤꯀꯔ, ꯊꯃꯣꯏꯗ ꯑꯩꯈꯣꯏꯒꯤ ꯐꯤꯀꯔꯒ ꯂꯣꯏꯅꯅ ꯊꯕꯛ ꯑꯁꯤ ꯇꯧꯕ ꯃꯊꯧ ꯇꯥꯏ꯫ ꯑꯗꯨꯒ ꯍꯥꯏꯔꯤꯕ ꯊꯕꯛ ꯑꯁꯤ ꯎꯝꯃꯠꯀꯤ ꯃꯈꯣꯡꯗ ꯈꯛꯇ ꯆꯠꯂꯒ ꯃꯗꯨꯅ ꯀꯥꯃꯌꯥꯕ ꯑꯣꯏꯕ ꯌꯥꯔꯣꯏ꯫ ꯑꯩꯈꯣꯏꯒꯤ ꯃꯨꯔꯁꯤꯗ ꯁꯦꯈ ꯄꯤꯔ ꯍꯖꯔꯠ ꯃꯨꯐꯇꯤ ꯐꯥꯔꯨꯛ ꯁꯥꯍꯕꯅ ꯍꯥꯏ, ꯃꯔꯝꯗꯤ ꯎꯝꯃꯠꯀꯤ ꯃꯈꯣꯡꯗ ꯈꯛꯇ ꯆꯠꯂꯒꯅ ꯊꯕꯛꯇꯨ ꯀꯥꯃꯌꯥꯕ ꯑꯃꯁꯨꯡ ꯁꯛꯁꯦꯁ ꯑꯣꯏꯕ ꯌꯥꯔꯣꯏ꯫ ꯎꯝꯃꯠꯀꯤ ꯅꯨꯡꯊꯤꯟꯒꯤ ꯄꯣꯞ ꯄꯣꯞꯇ ꯆꯠꯂꯒ ꯎꯝꯃꯠꯁꯤꯡꯒꯤ ꯃꯈꯣꯡꯗ ꯆꯠꯂꯣ, ꯑꯗꯨꯒ ꯍꯥꯏꯖꯧ, ꯑꯗꯨꯒ ꯍꯥꯏꯔꯤꯕꯁꯤꯡ ꯑꯗꯣ ꯑꯍꯤꯡꯒꯤ ꯃꯇꯝꯗ ꯃꯨꯁꯜꯂꯥꯒꯤ ꯃꯊꯛꯇ ꯐꯝꯃꯒ ꯑꯜꯂꯥꯍꯗ ꯂꯣ ꯂꯒꯥꯏꯌꯨ, ꯑꯗꯨꯒ ꯑꯜꯂꯥꯍꯗ ꯀꯞꯄ ꯀꯞꯄꯒ ꯍꯥꯏꯖꯧ꯫ ꯃꯇꯝ ꯑꯗꯨꯗꯗꯤ ꯀꯥꯃꯌꯥꯕ ꯍꯥꯏꯕꯗꯨ ꯑꯣꯏꯒꯗꯧꯔꯤꯁꯤ꯫ ꯃꯇꯝ ꯑꯗꯨꯗ ꯀꯥꯃꯌꯥꯕ꯫ ꯑꯩꯈꯣꯏꯅ ꯈꯜꯂꯤ, ꯍꯧꯖꯤꯛꯀꯤ ꯃꯇꯝꯗ ꯖꯕꯥꯅꯤ ꯕꯌꯥꯟꯕꯥꯖꯤ, ꯉꯥꯡꯕ ꯁꯛꯄ ꯍꯩꯕꯅ ꯃꯗꯨ ꯌꯥꯕ ꯅꯠꯇꯦ꯫ ꯑꯜꯂꯥꯍꯗꯤ ꯑꯩꯈꯣꯏꯒꯤ ꯁꯀꯜ ꯁꯨꯔꯠ ꯐꯖꯕꯕꯨ ꯌꯦꯡꯗꯦ, ꯑꯜꯂꯥꯍꯗꯤ ꯑꯩꯈꯣꯏꯒꯤ ꯈꯥꯟꯗꯥꯟꯕꯨ ꯌꯦꯡꯗꯦ, ꯑꯜꯂꯥꯍꯗꯤ ꯑꯩꯈꯣꯏꯒꯤ ꯑꯗꯨꯒꯨꯝꯂꯕ ꯃꯥꯜ ꯊꯨꯝꯕꯨ ꯌꯦꯡꯗꯦ꯫ ꯔꯕꯨꯜ ꯀꯥꯏꯅꯥꯠꯅ ꯌꯦꯡꯂꯤꯁꯦ ꯑꯩꯈꯣꯏ ꯀꯜꯕꯕꯨ ꯌꯦꯡꯉꯤ꯫ ꯔꯕꯨꯜ ꯀꯥꯏꯅꯥꯠꯅ ꯌꯦꯡꯉꯤꯁꯦ ꯑꯩꯈꯣꯏꯒꯤ ꯊꯃꯣꯏꯕꯨ ꯌꯦꯡꯉꯤ꯫ ꯑꯩꯒꯤ ꯐꯖꯕꯁꯤꯕꯨ ꯌꯦꯡꯗꯦ, ꯑꯩꯒꯤ ꯃꯥꯜ ꯆꯥꯡꯕꯨ ꯌꯦꯡꯗꯦꯕ, ꯑꯩꯒꯤ ꯁꯥꯒꯩꯕꯨ ꯌꯦꯡꯗꯦ, ꯑꯩꯒꯤ ꯅꯁꯕꯄꯨ ꯌꯦꯡꯂꯣꯏ꯫ ꯁꯨꯞꯅꯇꯪꯒꯤ ꯔꯕꯨꯜ ꯀꯥꯏꯅꯥꯠꯅ ꯌꯦꯡꯉꯤꯁꯦ ꯑꯩꯒꯤ ꯀꯜꯕ, ꯑꯩꯒꯤ ꯊꯃꯣꯏꯁꯤ ꯌꯦꯡꯉꯤ, ꯑꯩꯒꯤ ꯊꯃꯣꯏꯁꯤꯕꯨ ꯌꯦꯡꯉꯤ꯫ ꯑꯗꯨꯅ ꯃꯔꯝ ꯑꯣꯏꯔꯒ ꯑꯩꯈꯣꯏꯅ ꯊꯕꯛ ꯑꯃ ꯇꯧꯕ ꯃꯇꯝꯗ ꯏꯈ꯭ꯂꯥꯁꯀꯤ ꯃꯊꯧ ꯗꯔꯀꯥꯔꯅꯤ, ꯏꯈ꯭ꯂꯥꯁꯀꯤ ꯁꯥꯊ ꯊꯕꯛ꯫ ꯑꯗꯨ ꯑꯣꯏꯕ ꯇꯥꯔꯒꯗꯤ ꯁꯛꯁꯦꯁ ꯑꯣꯏꯒꯅꯤ, ꯃꯥꯏ ꯄꯥꯛꯀꯅꯤ꯫ ꯑꯗꯨꯅ ꯃꯔꯝ ꯑꯣꯏꯔꯒ ꯑꯩꯈꯣꯏꯁꯤ ꯏꯃꯥꯟ, ꯑꯍꯥꯟꯕꯃꯛꯇꯗ ꯏꯁꯥꯗ ꯌꯥꯎꯔꯤꯕ ꯏꯃꯥꯟ ꯑꯁꯤ ꯄꯛꯀꯥ ꯑꯣꯏꯅꯕꯒꯤ ꯃꯦꯍꯅꯠ ꯑꯃ ꯗꯔꯀꯥꯔꯅꯦ꯫ ꯏꯟꯁꯥ ꯑꯜꯂꯥꯍ ꯇꯧꯔꯁꯤꯔꯣ, ꯏꯟꯁꯥ ꯑꯜꯂꯥꯍ? ꯏꯃꯥꯟ꯫ ꯀꯅꯥꯒꯨꯝꯕ ꯃꯤꯑꯣꯏ ꯑꯃ ꯏꯃꯥꯟꯗꯤ ꯌꯥꯎꯔꯕ, ꯑꯗꯨꯒ ꯑꯃꯜ ꯇꯧꯗꯕ ꯇꯥꯔꯦ, ꯁꯨꯡꯁꯣꯏ ꯁꯣꯏꯗꯅ ꯃꯍꯥꯛ ꯖꯟꯅꯠꯇ ꯆꯪꯒꯅꯤ꯫ ꯀꯅꯥꯒꯨꯝꯕ ꯏꯃꯥꯟ ꯑꯃ, ꯃꯍꯥꯛ ꯏꯃꯥꯟ ꯋꯥꯂꯥ ꯑꯃ, ꯃꯍꯥꯛꯁꯤ ꯑꯃꯜ ꯁꯨꯡꯇꯧ ꯇꯧꯗꯕ ꯇꯥꯔꯒꯁꯨ ꯖꯟꯅꯠꯇ ꯁꯨꯡꯁꯣꯏ ꯁꯣꯏꯗ ꯆꯪꯒꯅꯤ꯫ ꯏꯐ ꯇꯧꯕꯇꯕꯨ ꯃꯍꯥꯛ ꯑꯗꯨ ꯃꯍꯥꯛꯅ ꯗꯨꯅꯤꯌꯥꯗ ꯂꯩꯔꯤꯉꯩꯗ ꯇꯧꯔꯝꯕ, ꯃꯍꯥꯛꯅ ꯇꯧꯔꯝꯕ ꯑꯃꯥꯜ ꯑꯗꯨꯒꯤ ꯑꯐꯕ ꯑꯣꯏꯔꯦ, ꯐꯠꯇꯕ ꯑꯣꯏꯔꯦ, ꯃꯗꯨꯒꯤ ꯁꯖꯥꯗꯤ ꯐꯪꯒꯅꯤ꯫ ꯐꯣꯔ ꯑꯦꯛꯖꯥꯝꯄꯜ, ꯀꯅꯥꯒꯨꯝꯕ ꯃꯤꯑꯣꯏ ꯑꯃ, ꯀꯅꯥꯒꯨꯝꯕ ꯃꯤꯑꯣꯏ ꯚꯣꯠ ꯌꯣꯜꯂꯦꯅꯦ, ꯑꯗꯨꯗꯤ ꯏꯟꯗꯤꯌꯥꯟ ꯀꯟꯁꯇꯤꯇ꯭ꯌꯨꯁꯟ RRꯒꯤ ꯃꯇꯨꯡ ꯏꯟꯅ ꯊꯥ 6 ꯖꯦꯜꯗ ꯂꯩꯕꯒꯤ ꯍꯨꯀꯨꯝꯅꯦ꯫ ꯀꯅꯥꯒꯨꯝꯕ ꯈꯨꯠꯂꯥꯏꯒ ꯀꯣꯟꯗꯨꯅ ꯐꯥꯔꯦꯅꯦ, ꯂꯥꯏꯐ ꯇꯥꯏꯝ ꯖꯦꯜꯗ ꯂꯩꯕꯒꯤ ꯃꯍꯥꯛꯀꯤ ꯀꯩꯅꯣꯅꯦ, RRꯒꯤ ꯔꯨꯜꯅꯦꯕ꯫ ꯃꯇꯧ ꯑꯗꯨꯝꯅ ꯀꯅꯥꯒꯨꯝꯕ ꯏꯃꯥꯟ ꯋꯥꯂꯥ ꯑꯃ, ꯃꯍꯥꯛꯁꯤ ꯕꯤꯜꯀꯨꯜ ꯏꯃꯥꯟ ꯋꯥꯂꯥꯗꯤ ꯑꯣꯏꯕ, ꯑꯗꯨꯒ ꯃꯍꯥꯛꯁꯤ ꯑꯃꯥꯜ ꯁꯨꯡꯇꯧꯗꯤ ꯇꯧꯗꯕ, ꯃꯍꯥꯛꯁꯤ ꯁꯨꯡꯁꯣꯏ ꯁꯣꯏꯗꯅꯗꯤ ꯖꯟꯅꯠꯇ ꯆꯪꯒꯅꯤ, ꯁꯨꯡꯁꯣꯏ ꯁꯣꯏꯗꯅ ꯖꯟꯅꯠꯇ ꯆꯪꯒꯅꯤ꯫ ꯁꯨꯞꯅꯇꯪꯒꯤ ꯍꯪꯒꯥꯝ ꯃꯔꯨꯃꯨꯛꯇ ꯆꯥꯎꯅ ꯏꯃꯥꯟꯁꯤ ꯌꯥꯎꯕ ꯇꯥꯔꯒꯁꯨ, ꯃꯍꯥꯛ ꯑꯗꯨ ꯖꯟꯅꯠꯇꯗꯤ ꯁꯨꯡꯁꯣꯏ ꯁꯣꯏꯗꯅ ꯆꯪꯒꯅꯤ, ꯂꯦꯀꯤꯟ ꯃꯍꯥꯛꯅ ꯇꯧꯔꯝꯕ ꯑꯐ ꯐꯠꯇꯕ ꯀꯔꯝ ꯑꯗꯨꯒꯤ ꯃꯇꯨꯡ ꯏꯟꯅ ꯐꯪꯗꯤ ꯐꯪꯒꯅꯤ꯫ ꯐꯪꯗꯤ ꯐꯪꯒꯅꯤ꯫ ꯑꯜꯂꯥꯍ, ꯖꯟꯅꯠ ꯍꯥꯏꯕꯁꯤ ꯑꯩꯈꯣꯏꯅ ꯇꯧꯔꯤꯕ ꯑꯃꯥꯜ, ꯑꯩꯈꯣꯏꯒꯤ, ꯑꯩꯒꯤ ꯑꯐꯕꯅ ꯆꯪꯉꯣꯏ꯫ ꯖꯟꯅꯠ ꯍꯥꯏꯕꯁꯤ ꯑꯩꯒꯤ ꯑꯐꯕꯅ ꯐꯪꯉꯣꯏ꯫ ꯑꯜꯂꯥꯍꯅ ꯌꯥꯕꯤꯕꯅ ꯐꯪꯒꯅꯤ꯫ ꯖꯟꯅꯠ ꯍꯥꯏꯁꯤ ꯑꯜꯂꯥꯍꯅ ꯌꯥꯕꯤꯕꯅ ꯐꯪꯒꯅꯦꯕ꯫ ꯑꯜꯂꯥꯍꯅ ꯌꯥꯕꯤꯕꯅ꯫ ꯑꯩꯅ ꯉꯁꯤ ꯇꯧꯔꯤꯕ ꯑꯃꯥꯜ ꯑꯁꯤꯅꯗꯤ, ꯑꯩꯅ ꯉꯁꯤ ꯇꯧꯔꯤꯕ ꯑꯃꯥꯜ ꯑꯁꯤꯅꯗꯤ, ꯑꯩꯅ ꯉꯁꯤ ꯇꯧꯔꯤꯕ ꯑꯃꯥꯜ ꯑꯁꯤꯅꯗꯤ ꯍꯥꯏꯔꯤꯕ ꯖꯟꯅꯠ ꯑꯗꯨꯒꯤ ꯃꯃꯜ ꯑꯣꯏꯕ ꯌꯥꯕ ꯅꯠꯇꯦ꯫ ꯑꯗꯨꯅ ꯑꯩꯒꯤ ꯇꯧꯕ ꯉꯝꯕꯅ, ꯑꯩꯒꯤ ꯑꯐꯕꯅ ꯖꯟꯅꯠ ꯑꯗꯣ ꯆꯪꯕ ꯉꯝꯂꯣꯏ꯫ ꯁꯨꯞꯅꯇꯒꯤ ꯑꯜꯂꯥꯍꯅ ꯌꯥꯕꯤꯔꯕ ꯃꯇꯨꯡꯗ ꯖꯟꯅꯠ ꯆꯪꯒꯅꯦꯕ꯫ ꯑꯗꯨꯅ ꯃꯔꯝ ꯑꯣꯏꯔꯒ ꯑꯩꯈꯣꯏ ꯑꯁꯤ ꯖꯟꯅꯠꯀꯤ ꯑꯜꯂꯥꯍ ꯈꯛꯅ ꯌꯥꯅꯕ ꯆꯠꯁꯦꯕ꯫ ꯑꯩꯈꯣꯏ ꯑꯁꯤ ꯑꯜꯂꯥꯍ ꯈꯛꯅ ꯌꯥꯅꯕ ꯆꯠꯁꯦꯕ꯫ ꯏꯟꯁꯥ ꯑꯜꯂꯥꯍ ꯇꯥꯂꯥ, ꯑꯜꯂꯥꯍ ꯈꯛꯅ ꯌꯥꯅꯕ ꯆꯠꯂꯁꯤꯔꯣ, ꯏꯟꯁꯥ ꯑꯜꯂꯥꯍ? ꯑꯜꯂꯥꯍꯅ ꯌꯥꯅꯕ ꯈꯛꯀꯤ ꯗꯔꯀꯥꯔꯅꯤ꯫ ꯑꯜꯂꯥꯍꯅ ꯌꯥꯕꯤꯔꯗꯤ ꯄꯣꯠ ꯁꯕ ꯀꯨꯁ ꯑꯣꯏ꯫ ꯍꯖꯔꯠ ꯃꯧꯂꯥꯅꯥ ꯑꯖꯥꯗ ꯁꯍꯤꯔ ꯁꯥꯍꯕꯅ ꯍꯥꯏꯕ ꯑꯃ ꯂꯩ꯫ ꯃꯍꯥꯛꯁꯤ ꯌꯥꯝꯅ ꯏꯜꯃꯗ ꯌꯥꯝꯅ ꯀꯩꯅꯣ ꯑꯣꯏꯕ ꯑꯗꯨꯒꯨꯝꯂꯕ ꯃꯨꯐꯇꯤ ꯑꯖꯥꯗ ꯁꯍꯤꯔ ꯁꯥꯍꯕꯁꯤ, ꯃꯁꯤ ꯐꯜ ꯈꯨꯗꯤꯡꯃꯛꯇ ꯃꯍꯥꯛꯁꯤ ꯑꯃꯥꯜ ꯇꯥꯗꯦ꯫ ꯃꯇꯝ ꯈꯔꯒꯤ ꯃꯇꯨꯡꯗ ꯃꯍꯥꯛꯁꯤ ꯀꯅꯥꯒꯨꯝꯕ ꯕꯨꯖꯨꯔꯒ ꯑꯃ ꯊꯦꯡꯅꯔꯨꯔꯦ꯫ ꯊꯦꯡꯅꯔꯨꯔꯕ ꯃꯇꯨꯡꯗ ꯃꯍꯥꯛꯅ ꯍꯥꯏ, ꯀꯔꯤꯅ ꯍꯥꯏꯕꯅꯣ ꯍꯥꯏꯕ ꯃꯇꯝꯗ, "ꯌꯦꯡꯉꯨ, ꯑꯩꯁꯤ ꯂꯥꯏꯔꯤꯛ ꯍꯩꯕꯅ ꯆꯠꯅꯕ ꯌꯥꯗꯦ꯫ ꯏꯜꯃꯁꯤ ꯌꯥꯝꯅ ꯈꯪꯕꯅ ꯗꯔꯀꯥꯔ ꯑꯣꯏꯗꯦ꯫ ꯁꯨꯞꯅꯇꯪꯒꯤ ꯑꯩꯅ ꯈꯪꯉꯤꯕ ꯏꯜꯃ ꯑꯁꯤꯅꯁꯨ ꯑꯜꯂꯥꯍꯅ ꯌꯥꯕꯤꯒꯅꯤ ꯍꯥꯏꯕꯒꯤ ꯋꯥꯐꯝ ꯂꯩꯇꯦ꯫ ꯑꯜꯂꯥꯍꯅ ꯀꯨꯕꯨꯜ ꯇꯧꯕꯤꯗꯕ ꯇꯥꯔꯗꯤ, ꯃꯥꯅ ꯍꯥꯏꯔꯤꯃꯤꯀꯣ, ꯑꯜꯂꯥꯍꯅ ꯀꯨꯕꯨꯜ ꯇꯧꯕꯤꯗꯕ ꯇꯥꯔꯗꯤ꯫ ꯑꯗꯨꯅ ꯃꯔꯝ ꯑꯣꯏꯔꯒ ꯀꯨꯕꯨꯂꯤꯌꯠ ꯑꯁꯜꯅꯤ꯫ ꯀꯨꯕꯨꯂꯤꯌꯠ꯫ ꯑꯗꯨꯅ ꯃꯔꯝ ꯑꯣꯏꯔꯒ ꯑꯜꯂꯥꯍꯅ ꯌꯥꯕꯤꯅꯕꯒꯤꯗꯃꯛꯇ ꯊꯕꯛ ꯈꯨꯗꯤꯡꯃꯛ ꯇꯧꯕ ꯍꯥꯏꯕꯁꯤ ꯗꯔꯀꯥꯔꯅꯦꯕ꯫ ꯑꯜꯂꯥꯍꯅ ꯌꯥꯕꯤꯅꯕꯒꯤꯗꯃꯛꯇ ꯑꯩꯈꯣꯏꯁꯤ ꯊꯕꯛ ꯈꯨꯗꯤꯡꯃꯛ ꯇꯧꯕ ꯍꯥꯏꯁꯤ ꯗꯔꯀꯥꯔꯅꯦꯕ꯫ ꯇꯧꯔꯁꯤꯔꯣ, ꯏꯟꯁꯥ ꯑꯜꯂꯥꯍꯨ ꯇꯥꯂꯥ? ꯑꯗꯨꯒ ꯀꯅꯥꯒꯨꯝꯕ ꯃꯤꯑꯣꯏ ꯑꯃ ꯏꯃꯥꯟ ꯋꯥꯂꯥꯗꯤ ꯅꯠꯇꯕ, ꯀꯅꯥꯒꯨꯝꯕ ꯃꯤꯑꯣꯏ ꯑꯃ ꯏꯃꯥꯟ ꯋꯥꯂꯥꯗꯤ ꯅꯠꯇꯕ, ꯑꯗꯨꯒ ꯃꯍꯥꯛꯁꯦ ꯑꯃꯥꯜꯗꯤ ꯇꯧꯋꯦꯕ, ꯅꯃꯥꯖꯗꯤ ꯁꯣꯜꯂꯦꯕ, ꯑꯗꯨ ꯑꯣꯏꯕ ꯇꯥꯔꯒꯗꯤ ꯍꯥꯏꯔꯤꯕ ꯅꯨꯄꯥꯗꯨ ꯖꯟꯅꯠꯇ ꯆꯪꯉꯣꯏ꯫ ꯏꯃꯥꯟ ꯌꯥꯎꯗꯕ ꯇꯥꯔꯕ, ꯑꯗꯨꯒ ꯑꯃꯥꯜꯁꯤ ꯃꯌꯥꯝ ꯑꯃ ꯇꯧꯕ ꯇꯥꯔꯕ, ꯑꯗꯨ ꯑꯣꯏꯕ ꯇꯥꯔꯒꯁꯨ ꯍꯥꯏꯔꯤꯕ ꯑꯗꯨꯒꯨꯝꯕ ꯄꯥꯔꯁꯟ ꯑꯗꯨ ꯖꯟꯅꯠꯇ ꯆꯪꯉꯣꯏ꯫ ꯑꯜꯂꯥꯍꯅ ꯖꯟꯅꯠ ꯑꯁꯤ ꯏꯃꯥꯟ ꯋꯥꯂꯥꯒꯤꯗꯃꯛꯇ ꯈꯥꯁ ꯑꯣꯏꯅ ꯁꯦꯝꯃ ꯊꯝꯈ꯭ꯔꯕꯅꯤ꯫ ꯐꯣꯔ ꯑꯦꯛꯖꯥꯝꯄꯜ, ꯏꯕꯣꯕꯤꯅ ꯃꯍꯥꯛꯅ ꯏꯗꯤꯒꯥꯗ ꯆꯠꯂꯒ ꯏꯗꯀꯤ ꯅꯃꯥꯖ ꯌꯥꯎꯔꯤꯁꯤ, ꯏꯗꯀꯤ ꯅꯃꯥꯖ ꯌꯥꯎꯔꯤꯁꯤ, ꯖꯕ ꯇꯛ ꯀꯤ ꯃꯥꯅ ꯁꯣꯜꯂꯤꯕ ꯅꯃꯥꯖ ꯑꯗꯨ ꯏꯃꯥꯟ ꯄꯨꯔꯛꯇ꯭ꯔꯤꯕ ꯃꯈꯩꯗꯤ, ꯏꯃꯥꯟ ꯄꯨꯔꯛꯇ꯭ꯔꯤꯕ ꯃꯈꯩꯗꯤ ꯃꯍꯥꯛꯀꯤ ꯅꯃꯥꯖ ꯑꯗꯨꯅ ꯗꯨꯅꯤꯌꯥꯒꯤꯗꯤ ꯀꯥꯟꯅꯕ ꯐꯪꯉꯝꯕ ꯌꯥꯏ, ꯑꯗꯨꯒ ꯑꯈꯤꯔꯠꯀꯤꯗꯤ ꯀꯔꯤꯃꯠꯇ ꯀꯥꯟꯅꯔꯣꯏ, ꯖꯟꯅꯠꯇ ꯐꯪꯉꯣꯏ꯫ ꯃꯔꯝꯗꯤ ꯖꯟꯅꯠ ꯍꯥꯏꯕꯁꯤ ꯏꯃꯥꯟ ꯋꯥꯂꯥ ꯈꯛꯀꯤꯗꯃꯛꯇ ꯈꯥꯁꯅꯦ꯫ ꯃꯇꯧ ꯑꯗꯨꯒꯨꯝꯅ ꯅꯣꯡꯃ ꯃꯨꯐꯇꯤ ꯐꯥꯔꯨꯛ ꯁꯥꯍꯕꯀ ꯑꯩꯒ ꯄ꯭ꯔꯙꯥꯟꯖꯤꯒꯤ ꯑꯅꯥꯕ ꯑꯁꯤ ꯂꯣꯏꯔꯦ ꯍꯥꯏꯗꯨꯅ ꯗꯣꯛꯇꯔꯅ ꯀꯟꯐꯥꯔꯝ ꯇꯧꯔꯦꯅ ꯍꯥꯏꯕꯗꯒꯤ ꯃꯨꯐꯇꯤ ꯐꯥꯔꯨꯛ ꯁꯥꯍꯕꯀ ꯑꯩꯒ ꯆꯠꯂꯤ ꯅꯨꯃꯤꯗꯥꯡ ꯑꯃ꯫ ꯃꯇꯝ ꯑꯗꯨꯗ ꯄꯟꯗꯤꯠ ꯈꯔꯅ ꯃꯨꯁꯥꯕ ꯇꯧꯏ ꯃꯨꯐꯇꯤ ꯁꯥꯍꯕꯇ꯫ ꯑꯗꯨꯒ ꯍꯥꯏꯔꯤꯕ ꯄꯟꯗꯤꯠ ꯑꯍꯨꯝꯗꯨꯅ ꯍꯥꯏ, "ꯑꯩ ꯅꯨꯃꯤꯠ ꯈꯨꯗꯤꯡꯒꯤ ꯗꯔꯨꯗ ꯁꯔꯤꯐ 200 200 ꯁꯣꯜꯂꯤ"꯫ ꯍꯥꯏꯔꯤꯕ ꯃꯨꯐꯇꯤ ꯁꯥꯍꯕꯇꯨꯅ, ꯍꯥꯏꯔꯤꯕ ꯄꯟꯗꯤꯠꯇꯨꯅ ꯍꯥꯏ, "ꯑꯩ ꯅꯨꯃꯤꯠ ꯈꯨꯗꯤꯡꯒꯤ ꯗꯔꯨꯗ ꯁꯔꯤꯐ 200 200 ꯁꯣꯜꯂꯤ"꯫ ꯑꯩꯅ ꯏꯈꯪ ꯈꯪꯍꯧꯗꯅ ꯑꯁꯨꯝꯅ ꯍꯪꯉꯤ, ꯍꯥꯏ, "ꯅꯪꯅ ꯀꯔꯤꯒꯤꯗꯃꯛꯇꯅꯣ ꯗꯔꯨꯗ ꯁꯔꯤꯐ 200 200 ꯁꯣꯜꯂꯤꯁꯤ? ꯅꯪꯒꯤꯗꯤ ꯀꯔꯤ ꯃꯊꯧ ꯇꯥꯕꯅꯣ?" ꯍꯥꯏ ꯀꯥꯟꯗ, "ꯗꯨꯅꯤꯌꯥꯒꯤ ꯕꯂꯥ ꯃꯨꯁꯤꯕꯠꯇꯒꯤ ꯗꯨꯔ ꯇꯧꯊꯣꯛꯄꯤꯁꯤꯅꯤ" ꯍꯥꯏꯔꯤꯁꯤ꯫ ꯑꯩꯅ ꯁꯣꯜꯂꯤꯕ ꯗꯔꯨꯗ ꯁꯔꯤꯐꯁꯦ ꯁꯤꯁꯤꯅ ꯗꯨꯅꯤꯌꯥꯗꯒꯤ ꯕꯂꯥ ꯃꯨꯁꯤꯕꯠꯇꯒꯤ ꯗꯨꯔ ꯇꯧꯊꯣꯛꯄꯤ꯫ ꯍꯥꯏꯔꯤꯕ ꯄꯟꯗꯤꯠꯇꯨ ꯐꯥꯎꯅꯕꯨ ꯅꯨꯃꯤꯠ ꯈꯨꯗꯤꯡꯒꯤ ꯗꯔꯨꯗ ꯁꯔꯤꯐꯁꯤ 200 200 ꯁꯣꯜꯂꯤꯕꯅꯦꯕ, ꯗꯨꯅꯤꯌꯥꯒꯤ ꯕꯂꯥ ꯃꯨꯁꯤꯕꯠꯇꯒꯤ ꯗꯨꯔ ꯇꯧꯕꯤꯅꯕꯒꯤꯗꯃꯛꯇ꯫ ꯑꯗꯣ ꯑꯩꯈꯣꯏꯅ ꯁꯣꯜꯂꯤꯁꯤꯅ ꯗꯨꯅꯤꯌꯥ ꯑꯃꯁꯨꯡ ꯑꯥꯈꯤꯔꯠ ꯑꯅꯤꯃꯛꯀꯤ ꯀꯥꯃꯌꯥꯕꯀꯤꯗꯃꯛꯇꯅꯦꯕ꯫ ꯍꯥꯏꯔꯤꯕ ꯗꯨꯅꯤꯌꯥ ꯑꯃꯁꯨꯡ ꯑꯥꯈꯤꯔꯠ ꯑꯅꯤꯃꯛꯀꯤ ꯀꯥꯃꯌꯥꯕꯀꯤꯗꯃꯛꯇꯅꯦꯕ, ꯑꯜꯂꯥꯍꯅ ꯌꯥꯕꯤꯅꯕꯒꯤꯗꯃꯛꯇꯅꯦꯕ꯫ ꯑꯗꯨꯕꯨ ꯍꯥꯏꯔꯤꯕ ꯀꯔꯤꯁꯨ ꯂꯩꯇꯕ ꯄꯟꯗꯤꯠ ꯑꯗꯨꯅꯗꯤ ꯗꯨꯅꯤꯌꯥꯒꯤ ꯕꯂꯥ ꯃꯨꯁꯤꯕꯠ ꯗꯨꯔ ꯇꯧꯅꯕꯒꯤꯗꯃꯛꯇ, ꯗꯨꯅꯤꯌꯥꯒꯤ ꯕꯂꯥ ꯃꯨꯁꯤꯕꯠ ꯗꯨꯔ ꯇꯧꯅꯕꯒꯤꯗꯃꯛꯇ ꯗꯔꯨꯗ ꯁꯔꯤꯐ ꯆꯅꯤ ꯆꯅꯤ ꯁꯣꯜꯂꯤꯕ꯫ ꯑꯗꯨ ꯑꯩꯈꯣꯏꯅꯗꯤ ꯁꯨꯡꯁꯣꯏ ꯁꯣꯏꯗꯅ ꯐꯪꯒꯗꯕ, ꯑꯩꯈꯣꯏꯅꯗꯤ ꯀꯥꯟꯅꯕ ꯐꯪꯒꯗꯕ ꯑꯗꯨꯒꯨꯝꯂꯕ ꯄꯣꯠ ꯑꯗꯨ ꯑꯩꯈꯣꯏꯅꯗꯤ ꯂꯧꯗꯦ꯫ ꯑꯩꯈꯣꯏꯅꯗꯤ ꯀꯔꯤꯝꯇ ꯀꯩꯅꯣ ꯇꯧꯗꯦ꯫ ꯌꯦꯡꯉꯨ, ꯑꯩꯈꯣꯏ ꯅꯈꯣꯏꯅ ꯏꯃꯥꯟ ꯑꯁꯤ ꯂꯥꯏꯅ ꯐꯪꯉꯦ꯫ ꯑꯗꯨꯅ ꯇꯥꯛꯄꯗꯤ ꯑꯩꯈꯣꯏ ꯅꯈꯣꯏꯅ ꯏꯃꯥꯟ ꯑꯁꯤ ꯂꯥꯏꯅ ꯐꯪꯉꯤ꯫ ꯑꯗꯨꯅ ꯃꯔꯝ ꯑꯣꯏꯔꯒ, ꯂꯥꯏꯅ ꯐꯪꯕꯅ ꯃꯔꯝ ꯑꯣꯏꯔꯒ ꯃꯗꯨꯒꯤ ꯃꯃꯜ ꯈꯪꯗꯦ꯫ ꯃꯃꯜ ꯈꯪꯗꯕꯅ ꯃꯔꯝ ꯑꯣꯏꯔꯒ ꯂꯥꯏꯅ ꯂꯥꯏꯅ ꯃꯥꯡꯍꯜꯂꯦ꯫ ꯂꯥꯏꯅ ꯂꯥꯏꯅ ꯃꯥꯡꯍꯜꯂꯦꯕ꯫ ꯏꯃꯥꯒꯤ ꯇꯝꯄꯥꯛꯇ ꯀꯂꯤꯃꯥ ꯑꯁꯤ ꯂꯥꯏꯅ ꯐꯪꯉꯦ꯫ ꯑꯗꯨꯅ ꯃꯔꯝ ꯑꯣꯏꯔꯒ ꯀꯂꯤꯃꯥꯒꯤ ꯃꯒꯨꯟꯗꯨ ꯈꯪꯗ꯭ꯔꯦ, ꯏꯃꯥꯟꯒꯤ ꯃꯍꯥꯎ ꯑꯁꯤ, ꯂꯖꯤꯖ ꯑꯁꯤ ꯈꯪꯗ꯭ꯔꯦ꯫ ꯈꯪꯗꯕꯅ ꯃꯔꯝ ꯑꯣꯏꯔꯒ ꯊꯥꯗꯣꯛꯄꯁꯨ ꯂꯥꯏꯍꯜꯂꯦ꯫ ꯁꯍꯥꯕꯥ ꯀꯤꯔꯥꯝꯁꯤꯡꯅ ꯏꯃꯥꯟ ꯑꯁꯤ ꯃꯨꯁꯛꯀꯠꯀꯤ ꯁꯥꯠꯇ ꯐꯪꯉꯦ꯫ ꯌꯥꯝꯅ ꯃꯨꯖꯥꯍꯤꯗꯥ ꯇꯧꯔꯒ ꯐꯪꯕꯅ ꯃꯔꯝ ꯑꯣꯏꯔꯒ ꯏꯃꯥꯟꯒꯤ ꯃꯒꯨꯟꯁꯤꯡ, ꯏꯃꯥꯟꯒꯤ ꯃꯒꯨꯟꯗꯣ, ꯏꯃꯥꯟꯒꯤ ꯂꯖꯤꯖꯇꯣ ꯈꯪꯉꯦ ꯐꯖꯅ꯫ ꯑꯗꯨꯅ ꯃꯔꯝ ꯑꯣꯏꯔꯒ ꯏꯃꯥꯟ ꯑꯁꯤ ꯃꯁꯥꯒꯤ ꯈꯨꯗꯨꯝꯗ ꯄꯥꯏꯁꯤꯜꯂ ꯊꯝꯃꯤ ꯆꯦꯖꯦꯟꯅ꯫ ꯑꯗꯨꯅ ꯃꯔꯝ ꯑꯣꯏꯔꯒ ꯏꯃꯥꯟꯁꯤ ꯆꯦꯛꯁꯤꯟꯅ ꯁꯦꯟꯅꯩ꯫ ꯏꯃꯥꯟꯁꯤ ꯆꯦꯛꯁꯤꯟꯅ ꯁꯦꯟꯅꯩ꯫ ꯅꯈꯣꯏ ꯑꯩꯈꯣꯏꯅ ꯏꯃꯥꯟ ꯑꯁꯤ ꯂꯥꯏꯅ ꯐꯪꯕꯅ ꯃꯔꯝ ꯑꯣꯏꯔꯒ ꯏꯃꯥꯟ ꯑꯁꯤ ꯂꯥꯏꯅ ꯀꯔꯤꯁꯨ ꯑꯣꯏꯗꯅ ꯂꯥꯏꯅ ꯃꯥꯡꯍꯜꯂꯦ꯫ ꯐꯣꯔ ꯑꯦꯛꯖꯥꯝꯄꯜ, ꯄ꯭ꯔꯃꯥꯟ ꯑꯃꯗꯤ ꯑꯩꯅ ꯀꯔꯤꯒꯨꯝꯕ ꯄꯣꯠ ꯑꯃ ꯋꯥꯅ ꯄꯩꯁꯟꯖꯔꯨꯕ, ꯆꯔꯨꯗ ꯑꯣꯏꯔꯁꯨ, ꯁꯤꯡꯗ ꯑꯣꯏꯔꯁꯨ, ꯍꯥꯏꯔꯤꯕ ꯑꯗꯨꯒꯨꯝꯂꯕ ꯂꯨꯄꯥ ꯄꯩꯁꯥ ꯃꯌꯥꯝ ꯑꯃ ꯆꯪꯅ ꯂꯩꯔꯨꯔꯤꯕ ꯄꯣꯠ ꯑꯗꯨ ꯒ꯭ꯌꯥꯟ ꯇꯥꯗꯕ ꯑꯩꯒꯤ ꯏꯆꯥ ꯑꯃꯅ ꯂꯨꯄꯥ 4-5 ꯄꯤꯕ ꯃꯩꯈꯦꯠ ꯑꯃꯅ ꯈꯦꯠꯂꯒ ꯃꯥꯡꯍꯟꯈꯤꯕꯒꯨꯝ, ꯃꯃꯜ ꯑꯗꯨ ꯈꯪꯗꯕꯗꯒꯤ ꯑꯩꯈꯣꯏꯅ ꯂꯥꯏ ꯂꯥꯏ ꯃꯥꯡꯍꯜꯂꯦ꯫ ꯂꯥꯏꯅ ꯂꯥꯏꯅ ꯃꯥꯡꯍꯜꯂꯦ꯫ ꯃꯃꯜ ꯑꯗꯨ ꯈꯪꯗꯕ ꯃꯔꯝꯗꯒꯤ ꯃꯗꯨꯗꯨ ꯂꯥꯏ ꯂꯥꯏ ꯃꯥꯡꯍꯜꯂꯦ꯫ ꯑꯗꯨꯅ ꯃꯔꯝ ꯑꯣꯏꯔꯒ ꯑꯩꯈꯣꯏ ꯑꯁꯤ ꯑꯍꯥꯟꯕꯃꯛꯇꯗ ꯑꯩꯈꯣꯏ ꯅꯈꯣꯏꯗ ꯌꯥꯎꯔꯤꯕ ꯏꯃꯥꯟ ꯑꯁꯤ ꯃꯇꯧ ꯀꯔꯝꯅ ꯄꯛꯀꯥ ꯑꯣꯏꯒꯗꯒꯦ, ꯃꯇꯧ ꯀꯔꯝꯅ ꯊꯣꯁ ꯑꯣꯏꯒꯗꯒꯦ ꯍꯥꯏꯕꯒꯤ ꯃꯦꯍꯅꯠ ꯑꯃ ꯗꯔꯀꯥꯔꯅꯤ꯫ ꯏꯃꯥꯟꯒꯤ ꯃꯦꯍꯅꯠ ꯍꯥꯏꯔꯤ꯫ ꯃꯔꯝꯗꯤ ꯀꯅꯥꯒꯨꯝꯕ ꯏꯃꯥꯟ ꯋꯥꯂꯥ ꯑꯃ, ꯏꯃꯥꯟ ꯃꯁꯥꯗ ꯏꯃꯥꯟ ꯑꯁꯤ ꯊꯣꯁ ꯑꯣꯏꯈꯤꯕ ꯇꯥꯔꯕ, ꯑꯗꯨ ꯑꯣꯏꯕ ꯇꯥꯔꯒꯗꯤ ꯍꯥꯏꯔꯤꯕ ꯑꯗꯨꯒꯨꯝꯂꯕ ꯊꯣꯁ ꯑꯣꯏꯈ꯭ꯔꯕ ꯄꯛꯀꯥ ꯏꯃꯥꯟ ꯋꯥꯂꯥ ꯑꯣꯏꯈ꯭ꯔꯕ ꯃꯤꯑꯣꯏ ꯑꯗꯨ, ꯑꯗꯨꯒꯤꯗꯃꯛꯇꯗꯤ ꯗꯤꯟꯒꯤ ꯊꯕꯛ ꯈꯨꯗꯤꯡꯃꯛ ꯇꯧꯕꯗ ꯂꯥꯏꯒꯅꯦꯕ꯫ ꯊꯕꯛ ꯈꯨꯗꯤꯡꯃꯛ ꯇꯧꯕꯗ ꯂꯥꯏꯒꯅꯦꯕ, ꯂꯨꯅ ꯊꯣꯛꯂꯔꯣꯏꯕ, ꯂꯨꯅ ꯊꯣꯛꯂꯣꯏꯕ꯫ ꯃꯔꯝꯗꯤ ꯃꯍꯥꯛ ꯑꯩꯅ ꯁꯤ ꯇꯧꯕꯗ ꯁꯤ ꯆꯠꯀꯅꯤ, ꯑꯋꯥꯕ ꯄꯔꯦꯁꯥꯅꯤ ꯃꯥꯅ ꯈꯜꯂꯝꯕꯁꯤꯡ ꯑꯗꯣ ꯂꯥꯏ ꯂꯥꯏꯅ ꯑꯜꯂꯥꯍꯒꯤ ꯍꯨꯀꯨꯝꯗꯒꯤ ꯂꯥꯏꯍꯟꯕꯤꯒꯅꯦꯕ, ꯂꯥꯏꯍꯟꯕꯤꯒꯅꯤ꯫ ꯀꯔꯤꯒꯨꯝꯕ ꯑꯩꯅ ꯏꯃꯥꯟ ꯑꯁꯤ ꯊꯣꯁ ꯑꯣꯏꯗꯕ ꯇꯥꯔꯕ, ꯏꯃꯥꯟ ꯑꯁꯤ ꯄꯛꯀꯥ ꯑꯣꯏꯗꯕ ꯇꯥꯔꯕ, ꯑꯗꯨ ꯑꯣꯏꯕ ꯇꯥꯔꯒꯗꯤ ꯎꯜꯖꯜ ꯑꯃ ꯑꯗꯨꯝ ꯂꯩꯒꯅꯦꯕ꯫ ꯑꯗꯨꯅ ꯑꯩꯈꯣꯏ ꯅꯈꯣꯏꯁꯤ ꯏꯃꯥꯟꯒꯤ ꯗꯔꯀꯥꯔꯅꯤ꯫ ꯏꯃꯥꯟ ꯑꯁꯤ ꯀꯅꯥꯒꯨꯝꯕꯒꯤ ꯊꯃꯣꯏꯅꯨꯡꯗ, ꯏꯃꯥꯟ ꯀꯅꯥꯒꯨꯝꯕ ꯄꯥꯔꯁꯟ ꯑꯃꯒꯤ ꯃꯤꯗ, ꯍꯥꯏꯗꯤ ꯀꯦꯁꯤ ꯃꯔꯨꯃꯨꯛꯇ ꯆꯥꯎꯕ ꯏꯃꯥꯟ ꯑꯁꯤ ꯌꯥꯎꯈꯤꯕ ꯇꯥꯔꯕ, ꯑꯗꯨ ꯑꯣꯏꯕ ꯇꯥꯔꯗꯤ ꯃꯥꯒ ꯁꯨꯡꯁꯣꯏ ꯁꯣꯏꯗꯅ ꯖꯟꯅꯠꯇ ꯆꯪꯒꯅꯦꯕ꯫ ꯑꯜꯂꯥꯍꯅ ꯅꯈꯣꯏ ꯑꯩꯈꯣꯏꯕꯨ ꯖꯟꯅꯇꯨꯜ ꯐꯤꯔꯗꯧꯁꯀꯤ ꯖꯥꯏ ꯊꯤꯀꯥꯅ ꯁꯦꯝꯕꯤꯕ ꯑꯣꯏꯁꯅꯨ꯫ ꯚꯥꯏꯌꯣ, ꯗꯤꯟ ꯍꯥꯏꯕꯁꯤ ꯑꯜꯂꯥꯍꯒꯤ ꯍꯨꯀꯨꯝ ꯑꯃꯁꯨꯡ ꯅꯕꯤꯒꯤ ꯁꯨꯟꯅꯠꯀꯤ ꯇꯔꯤꯀꯥ ꯑꯗꯨꯕꯨ ꯗꯤꯟ ꯀꯧꯏ꯫ ꯑꯩꯈꯣꯏꯅ ꯀꯅꯥꯒꯨꯝꯕ ꯃꯤꯑꯣꯏ ꯑꯃꯅ ꯑꯜꯂꯥꯍꯒꯤ ꯍꯨꯀꯨꯝ ꯑꯃꯁꯨꯡ ꯅꯕꯤꯒꯤ ꯁꯨꯟꯅꯠꯀꯤ ꯇꯔꯤꯀꯥꯗ ꯄꯨꯟꯁꯤ ꯂꯦꯟꯈꯤꯕ ꯇꯥꯔꯕ, ꯑꯗꯨ ꯑꯣꯏꯕ ꯇꯥꯔꯒꯗꯤ ꯗꯨꯅꯤꯌꯥꯗꯁꯨ ꯃꯥꯏ ꯄꯥꯛꯄ ꯑꯣꯏꯒꯅꯤ, ꯑꯥꯈꯤꯔꯠꯇꯁꯨ ꯃꯥꯏ ꯄꯥꯛꯄ ꯑꯣꯏꯒꯅꯤ꯫ ꯍꯥꯏꯔꯤꯕ ꯑꯗꯨꯒꯨꯝꯂꯕ ꯃꯤꯑꯣꯏ ꯑꯗꯨꯅ ꯂꯥꯏꯔꯕ ꯄꯤꯗꯠꯅꯕ ꯑꯣꯏꯕ ꯇꯥꯔꯒꯁꯨ, ꯍꯥꯏꯔꯤꯕ ꯃꯤꯑꯣꯏ ꯑꯗꯨꯅ ꯂꯥꯏꯔꯕ ꯄꯤꯗꯠꯅꯕ ꯑꯣꯏꯕ ꯇꯥꯔꯒꯁꯨ, ꯆꯥꯅꯉꯥꯏ ꯊꯛꯅꯉꯥꯏ ꯂꯩꯇꯕ ꯃꯤꯑꯣꯏ ꯑꯣꯏꯕ ꯇꯥꯔꯒꯁꯨ, ꯃꯍꯥꯛ ꯑꯗꯨꯅ ꯑꯜꯂꯥꯍꯒꯤ ꯍꯨꯀꯨꯝ ꯑꯃꯁꯨꯡ ꯅꯕꯤꯒꯤ ꯁꯨꯟꯅꯠꯀꯤ ꯇꯔꯤꯀꯥꯗ ꯄꯨꯟꯁꯤꯕꯨ ꯂꯦꯟꯈꯤꯕ ꯇꯥꯔꯕ, ꯑꯗꯨ ꯑꯣꯏꯕ ꯇꯥꯔꯒꯗꯤ ꯀꯝꯄꯜꯁꯔꯤ ꯃꯍꯥꯛ ꯑꯗꯨ ꯖꯟꯅꯠꯇ ꯆꯪꯒꯅꯤ꯫ ꯑꯗꯨꯒ ꯀꯅꯥꯒꯨꯝꯕ ꯃꯤꯑꯣꯏ ꯑꯃ ꯑꯜꯂꯥꯍꯒꯤ ꯍꯨꯀꯨꯝ ꯑꯃꯁꯨꯡ ꯅꯕꯤꯒꯤ ꯁꯨꯟꯅꯠꯀꯤ ꯇꯔꯤꯀꯥꯗ ꯄꯨꯟꯁꯤ ꯂꯦꯟꯗꯕ ꯃꯤꯑꯣꯏ ꯑꯣꯏꯕ ꯇꯥꯔꯕ, ꯃꯍꯥꯛ ꯑꯗꯨꯅ ꯕꯤꯜꯗꯤꯡ ꯃꯊꯣꯟ ꯃꯊꯣꯟ ꯁꯥꯕ ꯑꯣꯏꯕ ꯇꯥꯔꯒꯁꯨ, ꯃꯍꯥꯛ ꯑꯗꯨꯅ ꯃꯥꯜꯗꯥꯔ ꯑꯣꯏꯕ ꯇꯥꯔꯒꯁꯨ, ꯂꯨꯄꯥ ꯄꯩꯁꯥ ꯈꯖꯥꯅ ꯃꯍꯥꯛꯀꯤꯗ ꯃꯌꯥꯝ ꯑꯃ ꯄꯩꯗꯨꯅ ꯊꯝꯕ ꯑꯣꯏꯕ ꯇꯥꯔꯒꯁꯨ, ꯃꯍꯥꯛ ꯑꯗꯣ ꯑꯜꯂꯥꯍꯒꯤ ꯍꯨꯀꯨꯝ ꯑꯃꯁꯨꯡ ꯅꯕꯤꯒꯤ ꯁꯨꯟꯅꯠꯀꯤ ꯆꯠꯇꯕ, ꯅꯕꯤꯒꯤ ꯁꯨꯟꯅꯠꯀꯤ ꯇꯔꯤꯀꯥꯗ ꯄꯨꯟꯁꯤ ꯂꯦꯟꯗꯕ ꯑꯣꯏꯕ ꯇꯥꯔꯕ, ꯑꯗꯨ ꯑꯣꯏꯕ ꯇꯥꯔꯒꯗꯤ ꯃꯍꯥꯛ ꯑꯗꯣ ꯀꯥꯃꯌꯥꯕ ꯑꯣꯏꯔꯣꯏ꯫ ꯃꯍꯥꯛ ꯑꯗꯨ ꯀꯥꯃꯌꯥꯕ ꯑꯣꯏꯔꯣꯏ꯫ ꯃꯥꯏ ꯄꯥꯛꯅꯕꯒꯤꯗꯃꯛꯇ ꯃꯥꯏ ꯄꯥꯛꯄ ꯍꯥꯏꯕꯁꯤ ꯑꯜꯂꯥꯍꯅ ꯗꯤꯟꯗ ꯊꯝꯕꯤꯔꯝꯃꯦ꯫ ꯃꯥꯏ ꯄꯥꯛꯄꯁꯤ ꯑꯜꯂꯥꯍꯅ ꯗꯤꯟꯗ ꯊꯝꯕꯤꯔꯝꯃꯦꯕ꯫ ꯗꯤꯟ ꯍꯥꯏꯕꯁꯤ ꯑꯜꯂꯥꯍꯒꯤ ꯍꯨꯀꯨꯝ ꯑꯃꯁꯨꯡ ꯅꯕꯤꯒꯤ ꯁꯨꯟꯅꯠꯀꯤ ꯇꯔꯤꯀꯥꯗꯨꯅꯦꯕ꯫ ꯑꯗꯨꯅ ꯑꯩꯈꯣꯏ ꯅꯈꯣꯏ ꯑꯁꯤ ꯑꯜꯂꯥꯍꯒꯤ ꯍꯨꯀꯨꯝ ꯑꯃꯁꯨꯡ ꯅꯕꯤꯒꯤ ꯁꯨꯟꯅꯠꯀꯤ ꯇꯔꯤꯀꯥꯗ ꯄꯨꯟꯁꯤ ꯂꯦꯟꯕ ꯉꯝꯕꯒꯤ ꯇꯧꯐꯤꯛ ꯄꯤꯅꯕꯤꯕ ꯑꯣꯏꯁꯅꯨ꯫ وما علينا إلا البلاغ.